ꯏꯕꯦꯝꯃ, ꯑꯩꯈꯣꯏꯒꯤ ꯃꯧꯗꯤꯅꯦ ꯀꯟꯅ ꯅꯥꯈꯣꯛꯍꯧꯔꯤ꯫ ꯍꯧꯗꯣꯛꯑꯣꯏꯅ ꯍꯧꯗꯣꯛꯇꯕꯅꯤ, ꯇꯨꯝꯁꯅꯣꯅ꯫ ꯏꯅꯦ, ꯉꯔꯥꯡꯗ ꯂꯨꯍꯣꯡꯗ ꯉꯥꯏꯔꯤꯕ ꯃꯧꯗꯨꯔꯣ? ꯍꯣꯏꯅꯦꯍꯦ ꯅꯪꯕꯣ, ꯑꯩꯒꯤꯕꯨ ꯃꯧ ꯀꯌꯥ ꯁꯨꯒꯦ? ꯏꯆꯥ ꯅꯨꯄꯥ ꯃꯊꯟꯗꯅꯤ, ꯃꯧ ꯑꯃꯈꯛꯇꯅꯤ꯫ ꯃꯥ ꯅꯠꯇ꯭ꯔꯗꯤ ꯀꯅꯥꯕꯨꯅꯣ ꯑꯩꯅ ꯍꯥꯏꯔꯤꯁꯤꯕꯣ? ꯇꯨꯝꯍꯧꯔꯤ, ꯇꯨꯝꯍꯧꯔꯤ꯫ ꯀꯩꯅꯣ? ꯃꯧ ꯑꯅꯧꯕꯤꯅꯕꯨ ꯁꯨꯃꯥꯏꯅ ꯈꯣꯛꯅꯕ꯭ꯔꯣ? ꯑꯁ, ꯇꯨꯝꯕꯒ ꯌꯥꯗ꯭ꯔꯦꯗ ꯑꯩ꯫ ꯑꯩ ꯅꯨꯄꯤꯁꯦ ꯋꯥꯕꯨꯗꯤ ꯋꯥꯔꯝꯂꯅꯤ꯫ ꯌꯨꯝꯒꯤ ꯊꯕꯛ ꯏꯪꯈꯥꯡꯅꯦ, ꯑꯗꯨꯗꯒꯤ ꯃꯥꯝꯇꯣꯞ ꯃꯌꯥꯏꯗꯨꯗ ꯀꯨꯏꯅ ꯐꯝꯃꯨꯕꯒ ꯑꯩꯕꯨꯛꯇ ꯐꯅ ꯌꯥꯝ ꯋꯥꯏ꯫ ꯇꯨꯝꯖꯔꯁꯅꯨ, ꯍꯧꯗꯣꯛꯂꯔꯣꯏꯗ꯫ ꯀꯩꯅꯣ ꯍꯧꯖꯤꯛꯀꯤꯗꯨꯗꯤ? ꯅꯥꯈꯣꯛꯄꯩ ꯃꯈꯣꯟ ꯅꯠꯇꯦ, ꯅꯨꯡꯁꯤꯠ ꯃꯄꯤ ꯑꯣꯏꯔ ꯃꯥꯜꯂꯦ꯫ ꯌꯨꯝ ꯄꯥꯜꯂꯕꯅꯤꯅ ꯅꯨꯡꯁꯤꯕꯤꯒꯤ ꯃꯣꯏꯅꯝꯁꯨ ꯈꯥꯡꯕ ꯇꯥꯕꯅꯤ ꯅꯝꯊꯤꯔꯁꯨ꯫ ꯂꯩꯁꯥꯔꯤꯉꯩꯗꯗꯤ ꯃꯃꯣꯏꯒ ꯊꯣꯛꯄ ꯍꯩꯇꯕꯣꯏ ꯅꯤꯡꯉꯤ꯫ ꯁꯤꯗꯤ ꯃꯃꯣꯏ ꯌꯥꯝ ꯊꯣꯛꯆꯥꯠꯅꯤꯅ꯫ ꯑꯦ, ꯑꯁꯨꯛ ꯌꯥꯝ ꯉꯜꯂꯤꯁꯤꯕꯣ? ꯄꯨꯡ 3:30 ꯇꯥꯗ ꯃꯉꯥꯏꯔꯤ꯫ ꯍꯧꯒꯠꯂꯒ ꯀꯩꯗꯧꯗꯣꯏꯕ ꯃꯝꯂꯤ ꯃꯝꯂꯤꯕꯁꯤꯗ? ꯏꯁ, ꯃꯝꯂꯤ ꯃꯝꯂꯤꯕꯁꯤꯗ ꯀꯥꯏꯅ꯫ ꯅꯪꯗꯤ ꯇꯨꯝꯃꯨꯕ ꯀꯩꯗꯧꯏ ꯅꯌꯨꯝꯗ? ꯀꯩꯗꯧꯕꯒꯤ ꯍꯧꯒꯠꯂꯤꯕ ꯅꯪꯗꯤ ꯉꯟꯅ? ꯏꯅꯦ, ꯑꯩꯗꯤꯅꯦ, ꯂꯂꯣꯟꯕꯤꯗ ꯄꯣꯠ ꯆꯩ ꯊꯥꯕꯒꯤ ꯉꯟꯅ ꯍꯧꯒꯠꯄꯅꯦ꯫ ꯃꯣꯏꯁꯨ ꯑꯩꯉꯣꯟꯗꯒꯤ ꯇꯤꯛꯑꯒ ꯃꯌꯨꯝꯗ ꯌꯣꯜꯂꯨꯗꯣꯏꯅꯤꯅ꯫ ꯑꯗꯨꯒꯤ ꯍꯧꯒꯠꯄꯩ ꯋꯥꯅꯤ ꯀꯩꯅꯣ꯫ ꯃꯧꯗꯣ ꯋꯥꯁꯨ ꯋꯥꯔꯝꯒꯅꯤ, ꯊꯕꯛꯅꯦ ꯏꯪꯈꯥꯡꯅꯦ꯫ ꯁꯨꯡꯂꯦꯞ ꯂꯦꯞꯄꯣꯟꯇꯦ ꯃꯣꯏꯁꯦ꯫ ꯄꯣꯠꯂꯣꯏꯗꯨꯃꯒ ꯃꯀꯣꯛꯇ ꯐꯥꯔꯤꯕ ꯈꯣꯠꯂꯤꯕ ꯃꯌꯥꯝꯗꯨꯒ꯫ ꯑꯁ, ꯉꯟꯕꯨ ꯉꯟꯃꯟꯈ꯭ꯔꯕꯅꯤ꯫ ꯀꯗꯥꯏꯗꯒꯤ ꯄꯨꯡ 3:30ꯁꯤꯗ ꯍꯧꯒꯠꯂꯒ ꯊꯕꯛꯀ ꯇꯧꯔꯗꯤ ꯏꯅꯦ, ꯁꯤꯔꯅꯤ꯫ ꯃꯧ ꯑꯣꯏꯔꯦꯗꯨꯅꯕꯨ ꯔꯣꯕꯣꯠ ꯇꯧꯅ ꯑꯣꯏꯌꯣꯗꯤ ꯀꯗꯥꯏꯗꯒꯤꯅꯣ ꯏꯅꯦ? ꯏꯅꯦ, ꯑꯩꯗꯤꯅꯦ, ꯏꯆꯥ ꯅꯨꯄꯥ ꯆꯥꯎꯔꯒ ꯍꯌꯦꯡꯋꯥꯏ ꯑꯩꯒꯤ ꯏꯃꯧ ꯂꯥꯛꯑꯀꯥꯟꯗꯅꯦ, ꯂꯨꯍꯣꯡ ꯅꯣꯡꯉꯥꯟꯕ ꯅꯨꯃꯤꯠꯇꯣ ꯑꯩꯗꯤ ꯇꯨꯝꯃꯨ ꯇꯨꯝꯃꯨꯅꯅꯦ ꯄꯨꯡ 7ꯐꯥꯎ ꯇꯨꯝꯍꯟꯅꯤ꯫ ꯀꯩꯒꯤꯅꯣꯗꯤꯅꯦ, ꯂꯨꯍꯣꯡꯕ ꯍꯥꯏꯕꯁꯦ ꯋꯥꯈ꯭ꯔ ꯄꯣꯠꯅꯤ꯫ ꯄꯣꯠꯂꯣꯏꯗꯨꯅꯦ, ꯀꯣꯛꯇ ꯊꯦꯠꯂꯤꯕ ꯃꯌꯥꯝꯗꯨꯅꯦ, ꯃꯥꯝꯇꯣꯞ ꯃꯌꯥꯏꯗ ꯐꯝꯕꯗꯪꯗꯅꯦ, ꯈ꯭ꯋꯥꯡꯒꯁꯦ ꯅꯥꯈ꯭ꯔ ꯄꯣꯠꯅꯤ꯫ ꯑꯩꯈꯣꯏꯁꯨꯅꯦ ꯅꯥꯈ꯭ꯔꯕ꯫ ꯑꯗꯨꯅ ꯑꯩꯗꯤ ꯏꯃꯧꯗꯣ ꯅꯨꯃꯤꯠꯇꯨꯃꯗꯤ ꯐꯖꯅ ꯄꯣꯊꯥꯍꯟꯅꯤ꯫ ꯊꯕꯛꯀ ꯑꯃꯠꯇ ꯌꯥꯎꯍꯜꯂꯣꯏ꯫ ꯇꯥꯅꯤꯡꯗꯦꯗ꯫ ꯑꯗꯨꯅꯗꯤ ꯅꯃꯧ ꯅꯨꯄꯤꯅ ꯈꯨꯖꯥꯏꯅ ꯅꯀꯣꯛꯇ ꯁꯨꯕ ꯇꯥꯕꯅꯤ꯫ ꯑꯩꯈꯣꯏꯒꯤꯗꯤ ꯌꯥꯔꯣꯏ꯫ ꯁꯤꯔꯝꯗꯥꯏꯗꯨꯗ ꯃꯧꯁꯨ ꯑꯃꯨꯛ ꯑꯣꯠꯂꯝꯈꯤꯗꯣꯏꯕ꯫ ꯏꯃꯥ ꯏꯄꯦꯝꯃ꯫ ꯍꯣ, ꯍꯣ, ꯏꯅꯦꯒ ꯉꯥꯡꯅꯕ ꯉꯝꯖꯄꯣꯟꯇꯦ꯫ ꯑꯩꯅꯦ ꯄꯣꯠꯁꯦ ꯂꯂꯣꯟꯕꯤꯗ ꯑꯝꯇ ꯄꯤꯔꯨꯈꯤꯒꯦ꯫ ꯊꯦꯡꯉꯦ ꯏꯅꯦ꯫ ꯄꯨꯡ ꯑꯥ ꯌꯧꯔꯁꯤ ꯐꯥꯎꯕ ꯆꯥ ꯂꯣꯟꯕ ꯂꯣꯏꯗ꯭ꯔꯤꯕ ꯈꯪꯗꯦꯅꯦ꯫ ꯀꯅꯥ ꯀꯅꯥꯅꯣ ꯏꯃꯨꯡꯁꯤꯗ ꯂꯩꯔꯤꯁꯤꯅ? ꯃꯊꯧ ꯁꯪꯈ꯭ꯔꯦꯗ, ꯅꯣꯡꯉꯥꯟꯕꯗ ꯉꯥꯏꯔꯤ, ꯌꯨꯝꯁꯤꯗ ꯂꯥꯛꯑꯒ ꯐꯝꯃꯒ ꯂꯩꯔꯦꯅꯦꯁꯦ꯫ ꯏꯃꯥ, ꯑꯩ ꯉꯁꯥꯏꯗꯒꯤ ꯏꯃꯥꯕꯨ ꯊꯤꯔꯤꯅꯦ꯫ ꯆꯥꯁꯦ ꯏꯪꯈ꯭ꯔꯅꯦꯅ꯫ ꯁꯦ, ꯏꯃꯥ, ꯆꯥꯁꯦ ꯏꯪꯗ꯭ꯔꯤꯉꯩꯗ ꯍꯥꯟꯅ ꯊꯛꯑꯣ꯫ ꯃꯤ ꯍꯥꯟꯅ ꯄꯤꯊꯛꯅꯕ ꯍꯣꯠꯅꯩ, ꯑꯗꯨꯒ ꯑꯩꯒꯤ ꯆꯥ ꯀꯥꯏꯅ꯫ ꯑꯣ, ꯊꯛꯅꯤꯡꯗꯦ, ꯊꯛꯅꯤꯡꯗꯦ꯫ ꯀꯣꯟꯅ ꯊꯛꯀꯦ꯫ ꯅꯣꯏ ꯊꯛꯎꯔꯣ꯫ ꯀꯩꯅꯣ, ꯏꯃꯥꯁꯦ ꯁꯥꯎꯕ ꯃꯥꯜꯂꯤꯗ꯫ ꯀꯩꯒꯤꯅꯣ ꯆꯥ ꯊꯛꯅꯤꯡꯗꯦ ꯍꯥꯏꯔꯤꯁꯤꯕꯣ? ꯏꯃꯥ, ꯉꯔꯥꯡꯒꯤ ꯄꯣꯠ ꯆꯩ ꯋꯥꯏꯔꯨꯕ ꯃꯌꯥꯝꯗꯣ ꯑꯩ ꯑꯝꯇ ꯄꯤꯊꯣꯛꯎꯈꯤꯒꯦ꯫ ꯆꯥꯒ ꯊꯛꯑꯕꯣ, ꯏꯃꯥ? ꯑꯣ, ꯀꯥꯏꯗꯒꯤ ꯆꯥꯅꯣ? ꯆꯥꯒ ꯑꯝꯇ ꯊꯛꯇ꯭ꯔꯤ꯫ ꯍꯣ, ꯏꯃꯧ ꯂꯥꯛꯑꯕꯅꯤꯅꯅꯦ, ꯅꯨꯡꯉꯥꯏꯔꯦ꯫ ꯑꯩ ꯌꯥꯝ ꯅꯨꯡꯉꯥꯏꯔꯦ꯫ ꯀꯩꯅꯣ ꯍꯥꯏꯁꯤꯕꯣ? ꯍꯧꯖꯤꯛ ꯐꯥꯎꯕ ꯆꯥ ꯊꯛꯇ꯭ꯔꯤꯕꯣ? ꯊꯥꯗꯣꯏꯅ ꯆꯥ ꯄꯤꯔꯛꯇꯕ꯭ꯔꯣ, ꯏꯃꯥ? ꯃꯥꯗꯤ ꯉꯁꯥꯏꯅ ꯂꯣꯟꯕ ꯂꯣꯏꯈ꯭ꯔꯕꯅꯦ꯫ ꯃꯥꯅ ꯄꯤꯔꯛꯑꯒ ꯊꯛꯑꯒꯕꯨ ꯅꯪꯉꯣꯟꯗ ꯊꯛꯇ꯭ꯔꯤꯅ ꯍꯥꯏꯒꯗ꯭ꯔꯣ? ꯃꯔꯥꯡ ꯃꯔꯥꯡ ꯇꯧꯕꯗꯨꯗ ꯀꯥꯎꯕ ꯑꯣꯏꯔꯝꯕꯁꯨ ꯌꯥꯏꯗ꯫ ꯑꯩ ꯍꯥꯏꯒꯦ, ꯏꯃꯥ꯫ ꯊꯥꯗꯣꯏ, ꯇꯥꯔꯕꯣ ꯅꯪꯕꯣ? ꯀꯩꯒꯤꯅꯣ ꯏꯃꯥꯁꯦ ꯍꯧꯖꯤꯛ ꯐꯥꯎꯕ ꯆꯥ ꯄꯤꯊꯛꯇ꯭ꯔꯤꯁꯤꯕꯣ? ꯃꯌꯥꯝꯗꯨꯗꯤ ꯑꯔꯥꯏꯕꯅꯤ꯫ ꯏꯃꯥꯒꯤꯁꯦ ꯍꯥꯟꯅ ꯄꯤꯕ ꯌꯥꯗꯕ꯭ꯔꯣ ꯅꯪꯕꯣ? ꯏꯃꯥꯒꯤ ꯆꯥ ꯑꯃ ꯌꯥꯝ ꯊꯨꯅ ꯄꯨꯔꯛꯑꯣ꯫ ꯏꯃꯥ, ꯆꯥꯁꯦ ꯏꯪꯗ꯭ꯔꯤꯉꯩꯗ ꯊꯛꯑꯗꯤ ꯍꯥꯎꯗꯧꯅꯤ꯫ ꯍꯧꯖꯤꯛꯄꯨꯗꯤ ꯑꯩꯅ ꯑꯃꯨꯛ ꯁꯥꯍꯜꯂꯛꯄꯅꯦ꯫ ꯁꯤꯗ ꯊꯝꯒꯦꯀꯣ, ꯏꯃꯥ꯫ ꯊꯥꯗꯣꯏ, ꯀꯩꯒꯤꯅꯣ ꯏꯃꯥꯒꯤ ꯆꯥ ꯍꯧꯖꯤꯛ ꯐꯥꯎꯕ ꯄꯤꯗ꯭ꯔꯤꯁꯤꯕꯣ? ꯃꯌꯥꯝꯒꯤꯗꯣ ꯄꯤꯗ꯭ꯔꯤꯉꯩꯗ ꯏꯃꯥꯒꯤ ꯆꯥ ꯍꯥꯟꯅ ꯄꯤꯕ ꯌꯥꯗ꯭ꯔꯣ ꯅꯪꯕꯣ? ꯇꯥꯃꯣ, ꯏꯃꯥꯒꯤ ꯆꯥ ꯍꯥꯟꯅ ꯄꯤꯒꯦꯅꯅꯦ, ꯑꯩꯁꯦ ꯏꯃꯥꯁꯦ ꯀꯣꯏꯊꯤ ꯊꯤꯌꯦꯕ ꯉꯁꯥꯏꯁꯦ꯫ ꯏꯃꯥꯗꯣ ꯂꯩꯔꯝꯗꯕ꯫ ꯐꯅꯌꯥꯝ ꯀꯨꯏꯅ ꯉꯥꯏꯔꯝꯕꯅꯦ꯫ ꯉꯥꯏꯍꯥꯛ ꯂꯩꯔꯒ ꯏꯟꯗꯣꯟꯈꯣꯏ, ꯏꯟꯗꯣꯝꯆꯥꯈꯣꯏ, ꯌꯨꯝꯊꯪꯅꯕꯒꯤ ꯃꯌꯥꯝ ꯂꯥꯛꯑꯦ꯫ ꯃꯈꯣꯏꯒꯤꯁꯨ ꯆꯥ ꯑꯃꯃꯝ ꯍꯩꯕꯤꯕꯅꯦ ꯑꯩꯅ꯫ ꯑꯗꯨꯒ ꯏꯃꯥꯗꯣ ꯀꯣꯟꯅ ꯂꯥꯛꯄꯗꯨꯗ ꯑꯩꯅ ꯆꯥꯗꯣ ꯄꯤꯕꯅꯦ꯫ ꯏꯃꯥꯁꯨ ꯊꯛꯅꯤꯡꯗꯦ ꯍꯥꯏꯕꯗꯨꯗ ꯉꯥꯏꯍꯥꯛ ꯂꯩꯔꯒ ꯊꯛꯅꯤꯡꯉꯀꯥꯟꯗ ꯑꯣꯏꯅ ꯄꯤꯔꯒꯦꯅ ꯄꯤꯗ꯭ꯔꯕ, ꯇꯥꯃꯣ꯫ ꯑꯣ, ꯑꯩꯈꯣꯏ ꯃꯥꯅ ꯊꯛꯅꯤꯡꯗꯦ ꯍꯥꯏꯕꯒꯤ ꯑꯣꯏꯔꯦ꯫ ꯑꯩꯗꯤ ꯁꯥꯎꯒꯦ ꯇꯧꯔꯨꯔꯕꯅꯦ, ꯑꯩꯈꯣꯏ ꯃꯥꯒꯤ ꯆꯥ ꯄꯤꯗꯕꯗꯨꯗ꯫ ꯑꯩꯅ ꯀꯗꯥꯏꯗ ꯆꯥ ꯊꯛꯅꯤꯡꯗꯦ ꯍꯥꯏꯔꯤꯕ? ꯃꯌꯥꯝꯒꯤꯗꯤ ꯀꯥꯎꯗꯕ ꯅꯠꯇ꯭ꯔꯣ? ꯑꯩ ꯀꯥꯎꯔꯁꯨ꯫ ꯌꯥꯔꯦ, ꯌꯥꯔꯦ, ꯄꯤꯊꯛꯅꯤꯡꯗꯕ ꯆꯥꯗꯤꯅꯦ ꯑꯩꯅ ꯈꯛ ꯊꯛꯑꯣꯏ꯫ ꯌꯥꯔꯦ, ꯌꯥꯔꯦ, ꯄꯨꯁꯟꯈ꯭ꯔꯣ ꯆꯥꯁꯦ꯫ ꯀꯩꯅꯣ ꯍꯥꯏꯁꯤꯕꯣ? ꯏꯃꯥ, ꯉꯁꯥꯏ ꯃꯥꯡꯒꯣꯟꯗ ꯑꯩꯅ ꯆꯥ ꯄꯤꯕꯗ ꯆꯥ ꯊꯛꯅꯤꯡꯗꯦ, ꯊꯛꯅꯤꯡꯗ꯭ꯔꯤꯅ ꯍꯥꯏꯔꯤꯗꯨꯗꯤ꯫ ꯌꯥꯔꯦ, ꯌꯥꯔꯦ, ꯄꯤꯊꯛꯅꯤꯡꯗ꯭ꯔꯒꯅꯦ ꯄꯤꯊꯛꯅꯤꯡꯗꯦ ꯍꯥꯏꯌꯨ꯫ ꯅꯃꯪꯗ ꯍꯥꯏꯕ ꯑꯣꯏꯔꯝꯒꯅꯤ꯫ ꯑꯩ ꯍꯥꯏꯈꯤꯗꯦꯀꯣ, ꯑꯩ ꯆꯥ ꯊꯛꯅꯤꯡꯗꯦꯅ ꯍꯥꯏꯈꯤꯗꯦ꯫ ꯏꯁ, ꯀꯩꯅꯣ ꯍꯥꯏꯁꯤꯕꯣ? ꯉꯁꯥꯏ ꯃꯥꯡꯒꯣꯟꯗ ꯍꯥꯏꯔꯤꯕ ꯋꯥꯗꯨꯕꯨ ꯍꯥꯏꯗꯦ ꯍꯥꯏꯌꯦ꯫ ꯑꯌꯥ, ꯇꯥꯃꯣ, ꯑꯁꯦꯡꯕꯒꯤꯅꯦ, ꯏꯃꯥꯅ ꯊꯛꯅꯤꯡꯗꯦ, ꯀꯣꯟꯅ ꯊꯛꯀꯦ ꯍꯥꯏꯕꯒꯤ ꯆꯥꯗꯣ ꯏꯃꯨꯡꯗ ꯑꯃꯨꯛ ꯄꯨꯁꯜꯂꯤꯅꯦ꯫ ꯑꯁꯦꯡꯕꯒꯤꯅꯦ, ꯇꯥꯃꯣ꯫ ꯑꯁ, ꯈꯪꯗ꯭ꯔꯦ ꯇꯧꯔꯤꯁꯦ, ꯀꯅꯥꯒꯤ ꯃꯤꯆꯪ ꯆꯪꯗꯣꯏꯅꯣ? ꯂꯨꯍꯣꯡꯗ ꯉꯥꯏꯔꯤ꯫ ꯑꯁ, ꯑꯩ ꯈꯪꯗꯦꯗ꯫ ꯑꯩꯗꯤ ꯅꯍꯥꯟ ꯃꯈꯩ ꯈꯪꯗꯦ, ꯏꯅꯦꯝꯕꯣꯛꯁꯤꯗꯤ ꯃꯆꯤꯟ ꯌꯥꯝ ꯊꯤꯕꯖꯥꯠꯅꯤꯀꯣ꯫ ꯍꯥꯏꯔꯤꯗꯨꯕꯨ ꯍꯥꯏꯗꯦ ꯍꯦꯛꯇ ꯍꯥꯏꯅꯦ, ꯑꯩꯕꯨ ꯑꯔꯥꯟꯕꯒ ꯇꯥꯍꯜꯂꯗꯅ꯫ ꯎꯀꯥꯕꯤ ꯑꯇꯥꯎꯕꯁꯦ ꯑꯃꯈꯛꯇ ꯉꯥꯏꯔꯦ, ꯀꯅꯥꯗ ꯍꯥꯞꯇꯣꯏꯅꯣ ꯁꯤꯕꯣ? ꯈꯪꯖ ꯂꯥꯛꯆꯗꯦꯗ ꯇꯧꯔꯤꯁꯦ꯫ ꯃꯧ, ꯆꯥꯛ ꯂꯣꯏꯗ꯭ꯔꯤꯕꯣ ꯍꯧꯖꯤꯛ ꯐꯥꯎꯕ? ꯄꯨꯡꯁꯦ ꯑꯥ ꯌꯧꯈ꯭ꯔꯦꯅꯦ꯫ ꯂꯣꯏꯔꯦ ꯏꯃꯥ꯫ ꯆꯥꯛ ꯊꯤꯔꯣꯔꯥ ꯏꯃꯥ? ꯏꯕꯨꯡꯉꯣꯗꯤ ꯆꯥꯈ꯭ꯔꯕꯣ? ꯆꯥꯗ꯭ꯔꯤꯌꯦ ꯏꯃꯥ, ꯏꯔꯨꯖꯔꯤꯕ ꯃꯥꯜꯂꯦ꯫ ꯉꯔꯥꯡꯒꯤ ꯎꯀꯥꯕꯤ ꯑꯇꯥꯎꯕꯗꯨꯕꯨ ꯀꯌꯥ ꯂꯩꯔꯤꯒꯦ? ꯑꯃꯈꯛꯇ ꯉꯥꯏꯔꯦ ꯏꯃꯥ꯫ ꯑꯩꯁꯨ ꯀꯅꯥꯗ ꯍꯥꯞꯇꯣꯏꯅꯣ ꯈꯪꯗꯗꯅ ꯃꯣꯔꯣꯛ ꯃꯦꯠꯁꯜꯂꯁꯤꯔꯥ ꯇꯧꯔꯝꯕꯅꯤ꯫ ꯍꯦꯔꯥ, ꯎꯀꯥꯕꯤꯕꯨ ꯀꯅꯥꯅ ꯃꯣꯔꯣꯛ ꯃꯦꯠꯂꯒ ꯆꯥꯗꯣꯏꯕ? ꯎꯀꯥꯕꯤ ꯑꯇꯥꯎꯕꯗꯣ ꯏꯕꯨꯡꯉꯣꯗ ꯍꯥꯞꯄꯤꯔꯣ, ꯑꯃꯈꯛꯇ ꯉꯥꯏꯔꯕꯅꯤꯅ꯫ ꯑꯩꯒꯤꯗꯤꯅꯦ ꯍꯥꯞꯇ꯭ꯔꯁꯨ ꯌꯥꯏ꯫ ꯊꯤꯔꯣ, ꯊꯤꯔꯣ, ꯆꯥꯛꯇꯣ ꯄꯨꯟꯅ ꯊꯤꯔꯣ꯫ ꯉꯔꯥꯡꯒꯤ ꯎꯀꯥꯕꯤ ꯑꯇꯥꯎꯕꯁꯦ ꯑꯣꯟꯊꯣꯛꯅ ꯍꯥꯎꯈ꯭ꯔꯦ꯫ ꯐꯥꯝꯒꯤ ꯎꯀꯥꯕꯤ ꯃꯥꯟꯗꯦꯅꯦꯁꯦ, ꯎꯏ ꯎꯏ ꯍꯦꯛ ꯂꯥꯎꯔꯗꯅ꯫ ꯑꯁꯦꯡꯕꯒꯤ ꯍꯥꯎꯕ꯭ꯔꯣ ꯎꯀꯥꯕꯤ ꯑꯇꯥꯎꯕꯒꯤ ꯃꯍꯥꯎꯗꯨꯕꯣ? ꯀꯩꯅꯣ, ꯏꯃꯥꯗꯤ ꯎꯀꯥꯕꯤ ꯆꯥꯗ꯭ꯔꯣ? ꯑꯩꯉꯣꯟꯗ ꯃꯍꯥꯎ ꯑꯃꯨꯛ ꯍꯪꯉꯛꯏꯁꯤꯕꯣ? ꯏꯃꯥꯒꯤ ꯎꯀꯥꯕꯤꯗꯤ? ꯎꯀꯥꯕꯤꯗꯤ ꯎꯗꯦꯅ꯫ ꯆꯥꯎ, ꯆꯥꯎ, ꯍꯥꯎꯅ ꯆꯥꯎ꯫ ꯏꯃꯥꯗꯤꯅꯦ ꯑꯍꯜ ꯑꯣꯏꯔꯦ, ꯉꯥꯗꯣ ꯆꯥꯗ꯭ꯔꯁꯨ ꯌꯥꯏꯗ꯫ ꯀꯩ ꯋꯥꯇꯥꯅꯣ ꯁꯤꯕꯣ? ꯆꯥꯗꯧꯒ ꯇꯜꯂꯤꯌꯦ꯫ ꯊꯥꯗꯣꯏ, ꯅꯪ ꯉꯥꯎꯕ꯭ꯔꯣ? ꯏꯃꯥꯒꯤ ꯎꯀꯥꯕꯤ ꯍꯥꯞꯇ꯭ꯔꯤ ꯀꯩꯒꯤꯅꯣ? ꯑꯩꯉꯣꯟꯗꯅ ꯍꯥꯞꯄꯒ ꯏꯃꯥꯗꯅ ꯍꯥꯞꯇ꯭ꯔꯤꯁꯦ ꯀꯩꯒꯤꯅꯣꯕ? ꯑꯝꯇ ꯌꯥꯝ ꯊꯨꯅ ꯍꯥꯞꯄꯨ ꯏꯃꯥꯒꯤꯁꯨ꯫ ꯍꯣ, ꯑꯩꯈꯣꯏꯗꯤꯅꯦ, ꯑꯍꯜ ꯑꯣꯏꯔꯕꯅꯤꯅ ꯍꯥꯞꯇ꯭ꯔꯁꯨ ꯌꯥꯔꯦ꯫ ꯀꯔꯤ ꯊꯕꯛꯄꯨ ꯁꯨꯔꯨꯅꯦꯒꯦ? ꯊꯕꯛ ꯏꯪꯈꯥꯡ ꯑꯃꯁꯨ ꯁꯨꯕ ꯉꯝꯕꯁꯨ ꯅꯠꯇꯦ꯫ ꯑꯩꯈꯣꯏꯁꯦ ꯀꯥꯟꯅꯗ꯭ꯔꯕ ꯃꯤꯅꯤꯅꯦ꯫ ꯀꯥꯟꯅꯗꯕ ꯃꯤꯗ ꯑꯍꯥꯎ ꯑꯊꯨꯝ ꯄꯤꯖꯔꯒ ꯀꯩꯗꯧꯔꯨꯅꯤ? ꯌꯥꯔꯦ, ꯌꯥꯔꯦ, ꯏꯃꯥ ꯆꯥꯅꯤꯡꯗꯦꯀꯣ, ꯏꯃꯥ ꯆꯥꯅꯤꯡꯗꯦ꯫ ꯀꯔꯤꯅꯣꯃꯤ ꯏꯃꯥ? ꯏꯃꯥꯅ ꯉꯥꯗꯣ ꯑꯃꯈꯛꯇꯪ ꯉꯥꯏꯔꯕꯅꯤꯅ ꯏꯕꯨꯡꯉꯣꯗ ꯍꯥꯞꯄꯤꯔꯣꯅ ꯍꯥꯏꯕ ꯅꯠꯇ꯭ꯔꯣ? ꯑꯩꯁꯤꯕꯨ ꯌꯥꯝꯅ ꯏꯃꯥꯗ ꯄꯤꯖꯅꯤꯡꯗꯕ ꯌꯥꯝ ꯇꯥꯍꯜꯂꯤꯁꯦ ꯀꯩꯒꯤꯅꯣꯕ? ꯃꯆꯤꯟ ꯑꯁꯦ ꯌꯦꯡꯉꯨꯅꯦ, ꯂꯥꯛꯄꯗ ꯃꯉꯥꯏꯔꯤ, ꯀꯌꯥꯗ ꯀꯟꯈ꯭ꯔꯕꯅꯣꯕ? ꯑꯩꯉꯣꯟꯗꯒ ꯃꯆꯤꯟ ꯈꯨꯝꯕ ꯁꯥꯔꯗꯅ꯫ ꯑꯩꯅ ꯀꯔꯝ ꯀꯥꯟꯗ ꯍꯥꯏꯈ꯭ꯔꯒꯦ ꯏꯕꯨꯡꯉꯣꯗ ꯍꯥꯞꯄꯤꯌꯣꯅ? ꯅꯪꯒꯤꯗꯣ ꯑꯩ ꯄꯤꯖꯅꯤꯡꯗꯕꯒꯤ ꯅꯠꯇ꯭ꯔꯣ ꯏꯕꯨꯡꯉꯣꯁꯤꯗ ꯍꯥꯞꯄꯤꯕꯗꯣ? ꯐꯩꯌꯦ, ꯐꯩꯌꯦ, ꯏꯕꯨꯡꯉꯣꯁꯦ ꯑꯩꯒꯤꯁꯨ ꯏꯆꯥꯅꯤ, ꯄꯤꯖꯒꯗꯕꯅꯤ꯫ ꯑꯗꯨꯕꯨ ꯑꯩꯗꯤꯅꯦ, ꯑꯍꯜ ꯑꯣꯏꯔꯕꯅꯤꯅ ꯀꯔꯤꯁꯨ ꯉꯝꯗ꯭ꯔꯦ ꯍꯥꯏꯗꯅ ꯅꯪꯅ ꯊꯧꯁꯥꯗꯕ ꯅꯠꯇ꯭ꯔꯣ? ꯏꯃꯥꯅ ꯉꯁꯥꯏ ꯍꯥꯏꯔꯤꯗꯨꯕꯨ ꯍꯥꯏꯗꯦꯅ ꯍꯦꯛꯇ ꯍꯥꯏꯕ ꯉꯝꯃꯤ ꯋꯥꯅꯤ꯫ ꯑꯣ ꯏꯃꯥ, ꯑꯩꯗꯤ ꯉꯝꯃꯔꯣꯏꯗ ꯁꯤꯗꯤ꯫ ꯍꯥꯏꯔꯤꯕ ꯋꯥꯗꯨꯕꯨ ꯍꯥꯏꯗꯦꯅ ꯍꯦꯛꯇ ꯍꯥꯏꯕ ꯉꯝꯕꯁꯤꯕꯨ ꯀꯩꯅꯣ ꯏꯃꯥ ꯅꯪꯕꯣ? ꯎꯔꯕ꯭ꯔꯥ ꯏꯕꯨꯡꯉꯣ, ꯃꯥꯅ ꯉꯥꯡꯉꯤ ꯑꯁꯦ? ꯌꯨꯝꯁꯤꯗ ꯂꯥꯛꯄꯗ ꯃꯉꯥꯏꯔꯤ, ꯃꯅꯦꯝꯄꯣꯛ ꯑꯃꯗ ꯀꯔꯝꯕ ꯊꯧꯒꯜꯂꯣꯟ ꯎꯠꯀꯅꯤ ꯍꯥꯏꯕꯁꯨ ꯈꯪꯗꯦ꯫ ꯑꯩꯁꯦ ꯃꯥꯅ ꯑꯁꯨꯛ ꯌꯥꯝ ꯅꯨꯡꯁꯤꯗ꯭ꯔꯤꯁꯦ ꯀꯔꯤꯒꯤꯅꯣꯕ? ꯑꯩꯉꯣꯟꯗꯁꯨ ꯀꯔꯤꯝꯇ ꯄꯤꯖꯅꯤꯡꯗꯦꯅꯦ ꯃꯁꯦ꯫ ꯍꯌꯦꯡ ꯈꯔꯒ ꯑꯍꯜ ꯑꯣꯏꯔꯗꯤ ꯆꯔꯥ ꯍꯦꯟꯗꯅ ꯁꯤꯍꯟꯗꯧꯔꯤꯕꯅꯤ ꯑꯩꯁꯦ ꯃꯥꯅ꯫ ꯇꯥꯃꯣ, ꯏꯃꯥꯁꯦ ꯃꯆꯤꯟ ꯌꯥꯝ ꯊꯤꯀꯣ꯫ ꯏꯃꯥꯅ ꯉꯁꯥꯏ ꯇꯥꯃꯣꯗ ꯉꯥꯗꯣ ꯍꯥꯞꯄꯣꯅ ꯍꯥꯏꯔꯤꯅꯦꯕ, ꯑꯗꯨꯒ ꯍꯥꯏꯗꯦꯅ ꯍꯥꯏꯕ ꯉꯝꯃꯤꯁꯦ ꯌꯦꯡꯉꯨꯅꯦ꯫ ꯇꯥꯃꯣ, ꯅꯪ ꯊꯥꯖꯕ꯭ꯔꯥ ꯏꯃꯥꯅ ꯉꯥꯡꯉꯤꯁꯦ? ꯍꯣꯏꯅꯦ, ꯑꯩꯁꯨ ꯊꯥꯖꯗꯦ꯫ ꯅꯪꯅꯕꯨ ꯑꯗꯨꯃꯥꯏꯅ ꯇꯧꯔꯝꯒꯅꯤ ꯍꯥꯏꯕ ꯑꯩ ꯁꯨꯡꯊꯥ ꯊꯥꯖꯗꯦ꯫ ꯑꯣ, ꯅꯪꯕꯨ ꯍꯦꯛ ꯄꯣꯛꯏꯕ ꯅꯃꯥ ꯑꯩꯁꯦ ꯊꯥꯖꯗꯤꯌꯦ? ꯊꯥꯖꯗꯦꯕ? ꯊꯥꯖꯩꯌꯦ꯫ ꯏꯃꯥꯅ ꯍꯥꯏꯕꯁꯨ ꯊꯥꯖꯩ꯫ ꯀꯩꯗꯧꯕꯩ ꯊꯥꯖꯔꯣꯏꯗꯣꯏꯅꯣ? ꯉꯥꯗꯣ ꯑꯩꯉꯣꯟꯗ ꯍꯥꯞꯇꯣꯏ ꯁꯔꯨꯛꯄꯨꯗꯤ ꯏꯃꯥꯗ ꯍꯥꯞꯄꯝꯃꯗꯤ ꯍꯦꯟꯅ ꯐꯔꯣꯏꯗ꯭ꯔꯥ? ꯊꯥꯖꯩ, ꯏꯃꯥ, ꯑꯩ ꯊꯥꯖꯩꯌꯦꯕ꯫ ꯑꯣ, ꯑꯗꯨꯗꯤ ꯇꯥꯃꯣꯅ ꯍꯥꯏꯅꯤꯡꯉꯤꯁꯤ ꯑꯩꯅ ꯍꯥꯏꯔꯤꯁꯦ ꯊꯥꯖꯗꯦ ꯁꯤꯅꯤꯅꯦ꯫ ꯏꯃꯥꯅ ꯍꯥꯏꯔꯤꯕ ꯃꯌꯥꯝꯁꯤꯅ ꯂꯣꯏ ꯆꯨꯝꯃꯦ ꯁꯤꯅꯦꯕ꯫ ꯅꯣꯏꯁꯤꯗꯤꯅꯦ ꯑꯣꯟꯊꯣꯛꯅ ꯍꯩꯅꯈꯤꯗ꯭ꯔꯦꯗꯀꯣ꯫ ꯅꯣꯏ ꯑꯅꯤꯃꯛ ꯇꯪꯈꯥꯏ ꯇꯪꯈꯥꯏ ꯊꯥꯖꯩ, ꯇꯪꯈꯥꯏ ꯇꯪꯈꯥꯏ ꯊꯥꯖꯗꯦ꯫ ꯌꯥꯔꯕ ꯁꯤ ꯑꯣꯏꯗꯤ? ꯑꯩ ꯆꯥꯛꯀ ꯂꯣꯏ ꯄꯨꯛ ꯊꯜꯂꯦꯗ, ꯆꯥꯔꯣꯏꯗ꯫ ꯑꯩ ꯍꯧꯒꯠꯂꯦꯀꯣ, ꯑꯩ ꯍꯧꯒꯠꯂꯦ ꯍꯥꯏꯁꯤꯅꯤ꯫ ꯏꯃꯥꯒꯤ ꯃꯆꯤꯟ ꯈꯨꯊꯤꯁꯤꯗꯤꯕ꯫ ꯇꯧꯉꯝꯕꯤ ꯍꯥꯏꯁꯤꯅꯤ꯫ ꯏꯃꯥ, ꯊꯥꯗꯣꯏꯗꯣ ꯃꯁꯥ ꯉꯝꯗꯦꯅ ꯐꯃꯨꯡꯗ ꯍꯤꯞꯍꯧꯕꯅꯦ꯫ ꯑꯝꯇ ꯌꯦꯡꯕꯤꯔꯝꯃꯣ꯫ ꯆꯥꯛ ꯏꯁꯤꯡꯗꯣ ꯃꯥ ꯊꯣꯡꯕ ꯉꯝꯃꯣꯏꯗꯣꯏꯕ ꯑꯣꯏꯔꯗꯤ ꯏꯃꯥꯅ ꯈꯔ ꯊꯣꯡꯕꯤꯔꯝꯃꯣ꯫ ꯑꯩ ꯄꯣꯠ ꯆꯩ ꯈꯔ ꯂꯧꯔꯨꯈꯤꯒꯦ꯫ ꯀꯌꯥꯝ ꯀꯟꯅ ꯉꯝꯗꯦ ꯍꯥꯏꯒꯦ? ꯑꯩ ꯂꯩꯔꯤꯁꯤꯗꯤ, ꯏꯃꯥꯅ ꯂꯣꯏꯅꯃꯛ ꯐꯅꯕ ꯇꯧꯒꯦ꯫ ꯍꯣꯏ, ꯍꯣꯏ, ꯅꯪ ꯆꯠꯂꯨꯔꯣ꯫ ꯆꯥꯛ ꯏꯁꯤꯡꯒꯗꯣ ꯑꯩ ꯊꯣꯡꯇꯣꯛꯑꯒꯦ꯫ ꯏꯃꯥ, ꯅꯃꯧ ꯅꯨꯄꯤꯁꯦ ꯂꯨꯅ ꯇꯧꯁꯤꯀꯣ꯫ ꯑꯩꯈꯣꯏ ꯃꯥꯁꯦ ꯑꯣꯟꯊꯣꯛꯅ ꯐꯈ꯭ꯔꯦꯗꯀꯣ꯫ ꯏꯃꯥ, ꯍꯣꯔꯦꯟ ꯑꯆꯥꯄꯣꯠ ꯑꯍꯥꯎꯕ ꯂꯩꯔꯛꯀꯦ꯫ ꯑꯩ ꯆꯠꯂꯨꯈꯤꯒꯦꯀꯣ꯫ ꯍꯣꯏꯗ, ꯍꯣꯏꯗ, ꯏꯃꯥꯅ ꯐꯅꯕ ꯂꯣꯏꯅ ꯁꯤꯟꯅꯤ꯫ ꯏꯃꯥꯅ ꯍꯥꯏꯕꯁꯨ ꯏꯟꯒꯗꯕꯅꯤꯀꯣ꯫ ꯏꯃꯥꯅꯦ ꯆꯥꯛ ꯊꯣꯡꯗꯣꯛꯎꯔꯒꯦ꯫ ꯆꯠꯂꯣ, ꯆꯠꯂꯣ꯫ ꯑꯩꯗꯤ ꯀꯩꯗꯧꯕꯒꯤ ꯆꯥꯛ ꯊꯣꯡꯗꯣꯏꯕ? ꯏꯆꯥ ꯅꯨꯄꯥ ꯑꯃꯈꯛ ꯌꯥꯎꯖꯕꯁꯦ ꯍꯥꯟꯅꯗꯤ ꯑꯩꯒꯤ ꯏꯆꯥ ꯑꯣꯏꯔꯝꯕꯅꯤ꯫ ꯍꯧꯖꯤꯛꯇꯤꯅꯦ, ꯃꯧ ꯂꯥꯛꯄꯗꯒꯤ ꯃꯧꯒꯤ ꯑꯣꯏꯈ꯭ꯔꯦ꯫ ꯊꯋꯥꯏꯁꯦ ꯍꯦꯛꯇ ꯅꯨꯡꯉꯥꯏꯇꯕ, ꯍꯦꯛꯇ ꯅꯨꯡꯉꯥꯏꯇꯕ꯫ ꯑꯩ ꯄ꯭ꯔꯥꯟꯁꯦ ꯄ꯭ꯔꯣꯛ ꯄ꯭ꯔꯣꯛ ꯆꯥꯛꯄꯖꯥꯠꯅꯤ꯫ ꯏꯃꯥꯁꯤꯕꯨ ꯇꯨꯝꯃꯤꯕ ꯖꯥꯠꯂꯣ? ꯑꯣ, ꯇꯨꯝꯗꯤ ꯇꯨꯝꯗ ꯃꯥꯜꯂꯦ꯫ ꯏꯃꯥ, ꯑꯩ ꯀꯣꯛꯁꯦ ꯌꯥꯝ ꯆꯤꯛꯑꯦ꯫ ꯂꯥꯏꯍꯧ ꯇꯧꯗꯣꯏꯔꯥ ꯈꯪꯗꯦ, ꯏꯪꯊꯝꯁꯨ ꯆꯜꯂꯦ꯫ ꯌꯥꯔꯗꯤ ꯆꯥꯛꯁꯦ ꯏꯃꯥꯅ ꯈꯔ ꯊꯣꯡꯕꯤꯌꯣ꯫ ꯍꯥꯏ, ꯀꯔꯤꯅꯣ? ꯑꯍꯜ ꯑꯁꯨꯛ ꯑꯣꯏꯔꯕ ꯑꯩꯁꯤꯕꯨ ꯑꯩꯅ ꯆꯥꯛ ꯊꯣꯡꯉꯒ ꯅꯈꯣꯏ ꯃꯌꯥꯝ ꯆꯥꯒꯦ ꯍꯥꯏꯔꯤꯕ꯭ꯔꯣ? ꯅꯠꯇꯦ, ꯑꯩꯁꯤꯕꯨ ꯑꯣꯠꯀꯦ ꯍꯥꯏꯅ ꯂꯥꯛꯂꯤꯕ꯭ꯔꯣ, ꯏꯕꯦꯝꯃ? ꯏꯃꯥ, ꯏꯁꯥ ꯅꯨꯡꯉꯥꯏꯇꯕꯒꯤ ꯃꯍꯨꯠ ꯁꯤꯟꯕꯤꯌꯣ ꯍꯥꯏꯕꯅꯦ꯫ ꯍꯌꯦꯡꯈꯩꯗꯤ ꯑꯩ ꯑꯗꯨꯝ ꯊꯣꯡꯒꯦꯕ꯫ ꯉꯁꯤ ꯈꯛꯇꯪ ꯊꯣꯡꯕꯤꯌꯣ, ꯏꯃꯥ꯫ ꯀꯌꯥꯝ ꯀꯟꯅ ꯉꯝꯗ꯭ꯔꯒꯦ ꯅꯪꯕꯣ? ꯍꯥ? ꯆꯠꯄ ꯉꯝꯗ꯭ꯔꯦ ꯍꯥꯏꯕꯁꯨ ꯅꯠꯇꯦ, ꯐꯃꯨꯡꯗ ꯇꯥꯔꯒ ꯂꯩꯔꯦ ꯍꯥꯏꯕꯁꯨ ꯅꯠꯇꯦ꯫ ꯍꯣꯔꯦꯟ ꯆꯥꯛꯇꯨꯗꯤ ꯄꯨꯈꯝ ꯄꯨꯈꯝ ꯂꯧꯈꯠꯅꯤꯅꯦ, ꯅꯥꯏ ꯍꯥꯏꯔꯁꯨ꯫ ꯏꯕꯦꯝꯃ, ꯇꯥ-ꯇꯣ ꯇꯧꯔꯅꯨ꯫ ꯆꯠꯂꯣ, ꯊꯣꯡꯗꯣꯛꯎꯆꯣ ꯆꯥꯛꯇꯣ꯫ ꯑꯩꯗꯤꯅꯦ, ꯁꯨꯡꯊꯣꯡ ꯊꯣꯡꯉꯣꯏ ꯍꯥꯏꯁꯤꯅꯤ꯫ ꯃꯧ ꯂꯥꯛꯇ꯭ꯔꯤꯉꯩꯗꯗꯤ ꯑꯩꯅ ꯊꯣꯡꯉꯝꯃꯤꯕ ꯉꯥꯛꯇꯅꯦ꯫ ꯍꯧꯖꯤꯛꯇꯤ ꯅꯪ ꯂꯥꯛꯑꯕꯅꯤꯅ ꯅꯪ ꯑꯗꯨꯝ ꯊꯣꯡꯒꯗꯕ꯫ ꯑꯩꯈꯣꯏꯁꯦ ꯑꯍꯜ ꯑꯣꯏꯔꯛꯑꯕꯅꯤ꯫ ꯅꯪ ꯂꯩꯅ ꯂꯩꯅ ꯑꯩꯗꯤ ꯀꯩꯗꯧꯕꯒꯤ ꯆꯥꯛ ꯊꯣꯡꯗꯣꯏꯅꯣ? ꯃꯩꯔꯧ ꯆꯦꯒꯞ ꯂꯩꯅ ꯂꯩꯅ ꯀꯩꯗꯧꯕꯒꯤ ꯏꯈꯨꯠꯅ ꯃꯩꯇꯥꯟ ꯂꯧꯔꯨꯅꯦꯒꯦ? ꯌꯥꯝ ꯇꯥꯏꯅꯤꯡꯗꯦꯀꯣ, ꯑꯋꯥꯏꯕ ꯗꯥꯏꯂꯣꯛꯀ ꯇꯧꯔꯗꯅ ꯀꯣꯄꯤꯔꯥꯏꯠ ꯄꯤꯔꯛꯎꯔꯣ? ꯌꯥꯔꯦ ꯏꯃꯥ, ꯀꯥꯔꯟ ꯇꯧꯅꯨ꯫ ꯑꯝꯇ ꯊꯣꯡꯉꯨ ꯂꯥꯎ ꯆꯥꯛ, ꯏꯁꯥ ꯌꯥꯝ ꯅꯨꯡꯉꯥꯏꯇꯦ ꯍꯥꯏꯕ꯫ ꯍꯩꯃꯥ, ꯗꯥꯏꯂꯣꯛꯁꯦ ꯃꯥ ꯈꯪꯉꯝꯃꯣꯏꯅ ꯍꯥꯏꯔꯤꯅꯦ, ꯑꯗꯨꯒ ꯃꯥ ꯈꯪ ꯂꯩꯔꯝꯃꯦ꯫ ꯌꯥꯝ ꯏꯀꯥꯏꯅꯦ꯫ ꯍꯦ, ꯅꯆꯤꯟꯒ ꯀꯜꯂꯛꯀꯅꯨ꯫ ꯆꯥꯛ ꯊꯣꯡꯕ ꯉꯝꯃꯣꯏ꯫ ꯑꯩꯁꯨ ꯏꯁꯥ ꯅꯨꯡꯉꯥꯏꯇꯦ꯫ ꯑꯍꯜ ꯑꯣꯏꯔꯦ꯫ ꯆꯠꯂꯣ, ꯊꯣꯡꯉꯨꯆꯣ ꯆꯥꯛꯇꯣ꯫ ꯏꯃꯥ, ꯆꯤꯟ ꯀꯟꯕ ꯅꯠꯇꯤꯌꯦ꯫ ꯏꯃꯥꯁꯦ ꯑꯩꯒꯤ ꯌꯨꯝꯗ ꯂꯩꯍꯧꯕ ꯏꯃꯥꯗꯣ ꯑꯗꯨꯃꯛꯅꯤ ꯈꯟꯅ ꯑꯣꯏꯅꯖꯗꯨꯅ ꯍꯥꯏꯕꯅꯦ꯫ ꯑꯁꯦꯡꯕꯒꯤ ꯑꯩ ꯏꯁꯥ ꯅꯨꯡꯉꯥꯏꯇꯦ ꯍꯥꯏꯕ ꯏꯃꯥ꯫ ꯑꯩꯁꯦ ꯃꯧ ꯑꯣꯏꯔꯁꯨ ꯃꯤꯅꯦ ꯏꯃꯥ꯫ ꯆꯥꯛꯁꯤꯇꯪꯗꯤ ꯊꯣꯡꯕꯤꯌꯨ, ꯀꯩꯗꯧꯔꯒꯦ? ꯑꯩ ꯉꯝꯃꯣꯏꯀꯣ, ꯑꯩ ꯊꯣꯡꯕ ꯉꯝꯃꯣꯏ ꯍꯥꯏꯔꯤꯁꯤꯅꯤ꯫ ꯑꯩꯁꯨ ꯏꯁꯥ ꯅꯨꯡꯉꯥꯏꯇꯦ꯫ ꯆꯥꯅꯊꯣꯏꯔꯕ ꯋꯥꯔꯤ ꯇꯥꯔꯒꯅꯦ ꯍꯤꯞꯇꯣꯔꯤ꯫ ꯆꯠꯂꯣ, ꯊꯣꯡꯗꯣꯛꯎꯆꯣ ꯆꯥꯛꯇꯣ, ꯀꯥꯔꯟ ꯇꯧꯅꯨ ꯅꯪꯁꯨ꯫ ꯐꯠꯇꯦꯗꯀꯣ ꯏꯃꯥ ꯅꯪꯁꯦ꯫ ꯑꯩꯁꯦ ꯏꯃꯥ ꯅꯪꯅ ꯅꯨꯡꯁꯤꯕ ꯉꯝꯗꯦꯀꯣ꯫ ꯅꯆꯥꯅꯨꯄꯤ ꯑꯣꯏꯔꯝꯃꯕꯗꯤ ꯑꯩꯒꯤ ꯃꯇꯦꯡ ꯄꯥꯡꯂꯝꯒꯅꯤ꯫ ꯍꯥ ꯍꯥ, ꯋꯥꯔꯦ, ꯉꯥꯏꯍꯥꯛꯇ ꯐꯝꯒꯦ꯫ ꯏꯃꯥ, ꯆꯥꯛ ꯂꯣꯏꯔꯕꯣ? ꯀꯔꯤ ꯍꯦꯟꯖꯥꯡ ꯊꯣꯡꯒꯦ ꯑꯩꯈꯣꯏꯒꯤ? ꯀꯩꯅꯣ, ꯇꯥꯗꯕ ꯖꯥꯠꯂꯣ ꯈꯨꯝꯃꯛꯇ꯭ꯔꯤꯁꯤꯕꯣ? ꯀꯩꯅꯣ, ꯆꯥꯛꯀ ꯑꯃꯠꯇ ꯊꯣꯡꯗ꯭ꯔ ꯖꯥꯠꯂꯣ? ꯑꯃꯨꯛꯇ ꯌꯦꯡꯉꯨꯈꯤꯒꯦ꯫ ꯊꯥꯗꯣꯏ, ꯅꯁꯥꯗꯣ ꯉꯝꯗꯦ ꯍꯥꯏꯔꯒ ꯊꯕꯛ ꯇꯧꯔꯝꯃꯤꯁꯤꯕꯨ ꯀꯩꯒꯤꯅꯣ? ꯏꯃꯥꯗ ꯀꯣꯛ ꯇꯧꯍꯟꯕ ꯌꯥꯗ꯭ꯔꯣ ꯅꯪꯕꯣ? ꯑꯩꯅ ꯏꯃꯥꯗ ꯆꯥꯛꯁꯦ ꯊꯣꯡꯕꯤꯌꯣꯅ ꯍꯥꯏꯔꯨꯕꯅꯦ, ꯏꯃꯥꯅ ꯌꯥꯔꯛꯇꯦ꯫ ꯑꯩ ꯉꯝꯗ꯭ꯔꯁꯨ ꯉꯝꯗꯅ ꯆꯥꯛꯁꯦ ꯊꯣꯡꯉꯝꯃꯤꯅꯦ ꯇꯥꯃꯣ꯫ ꯏꯁꯥꯁꯦ ꯌꯥꯝ ꯅꯨꯡꯉꯥꯏꯇꯦ꯫ ꯌꯨꯝꯗ ꯑꯣꯏꯔꯝꯃꯕꯗꯤ ꯑꯩꯕꯨ ꯄꯣꯛꯄ ꯏꯃꯥꯅ ꯑꯩꯕꯨ ꯐꯃꯨꯡꯗ ꯍꯤꯞꯍꯟꯗꯨꯅ ꯑꯩꯕꯨ ꯁꯦꯟꯅꯕꯤꯔꯝꯒꯗꯕꯅꯦ꯫ ꯇꯥꯃꯣ, ꯑꯩ ꯏꯃꯥꯕꯨꯗꯤ ꯈꯔ ꯋꯥꯔꯧꯏ꯫ ꯃꯧ ꯑꯣꯏꯔꯕꯗꯤ ꯌꯨꯝꯒꯤ ꯊꯕꯛ ꯏꯪꯈꯥꯡ ꯄꯨꯝꯅꯃꯛ ꯃꯧꯅ ꯇꯧꯒꯗꯕꯅꯤ꯫ ꯁꯝꯅ ꯍꯥꯏꯔꯕꯗ ꯃꯤꯅꯥꯏꯒꯨꯝꯅ ꯂꯩꯒꯗꯕꯅꯤ ꯍꯥꯏꯕꯒꯤ ꯋꯥꯈꯜꯗꯅꯤ ꯏꯃꯥꯅ ꯑꯩꯉꯣꯟꯗ ꯈꯜꯂꯤꯕꯁꯦ꯫ ꯏꯆꯥꯅꯨꯄꯥꯁꯦ ꯍꯜꯂꯛꯄꯗ ꯃꯉꯥꯏꯔꯤ, ꯄꯥꯎ ꯖꯥꯠ ꯖꯥꯠ ꯑꯃ ꯇꯝꯁꯜꯂꯤꯁꯦ ꯌꯦꯡꯉꯨꯅꯦ꯫ ꯏꯆꯥꯅꯨꯄꯥꯁꯤꯅ ꯑꯩꯁꯦ ꯅꯨꯡꯁꯤꯗꯅꯕ ꯁꯤꯜꯂꯤꯅꯦꯕ꯫ ꯐꯠꯈꯤꯗ꯭ꯔꯦꯗꯀꯣ ꯃꯁꯤꯒꯤ ꯃꯧꯁꯦ꯫ ꯈꯪꯉꯤꯗꯅ꯫ ꯅꯥꯒꯦꯔꯥ ꯅꯥꯔꯣꯏꯔꯥ ꯑꯩ ꯀꯔꯤꯝ ꯈꯪꯗꯦ꯫ ꯑꯩꯒꯤ ꯏꯃꯨꯡꯁꯤꯗ ꯃꯧ ꯑꯣꯏꯅ ꯂꯥꯛꯑꯕꯅꯤꯅ ꯃꯧ ꯑꯃꯅ ꯇꯧꯐꯝ ꯊꯣꯛꯄ ꯊꯕꯛꯈꯩꯗꯣ ꯂꯣꯏꯅꯃꯛ ꯇꯧꯒꯗꯕꯅꯤ ꯅꯪꯅ꯫ ꯑꯗꯨꯒ ꯑꯩꯉꯣꯟꯗꯒ ꯄꯥꯈꯣꯟꯒ ꯁꯤꯖꯤꯜꯂꯛꯑꯗꯅ꯫ ꯍꯦꯔꯥ, ꯈꯪꯉꯤꯗꯅ, ꯂꯩꯔꯝꯃꯣ ꯅꯪ꯫ ꯑꯩꯈꯣꯏ ꯃꯥꯁꯦ ꯑꯩꯅ ꯌꯥꯝ ꯐꯅ ꯈꯜꯂꯨꯕꯅꯤ꯫ ꯑꯇꯩ ꯃꯇꯝꯗ ꯅꯪꯅ ꯊꯕꯛ ꯂꯣꯏꯅꯃꯛ ꯇꯧꯔꯁꯨ, ꯅꯥꯔꯛ ꯌꯦꯛꯂꯛꯄ ꯃꯇꯝꯁꯤꯗꯗꯤ ꯏꯃꯥꯅ ꯇꯧꯕꯤꯕ ꯌꯥꯕꯅꯤ꯫ ꯑꯩꯈꯣꯏ ꯃꯥꯁꯦ ꯍꯦꯟꯗꯤ ꯍꯦꯟꯃꯜꯂꯦ꯫ ꯏꯃꯥ, ꯊꯥꯗꯣꯏꯁꯦ ꯃꯁꯥ ꯉꯝꯗꯦ, ꯈꯤꯇꯪ ꯌꯦꯡꯕꯤꯔꯝꯃꯣꯅ ꯍꯥꯏꯕ ꯅꯠꯇ꯭ꯔꯣ? ꯃꯁꯥꯁꯦ ꯉꯝꯗ ꯉꯝꯗ ꯆꯥꯛ ꯊꯣꯡꯍꯜꯂꯝꯃꯤꯁꯦ ꯀꯩꯒꯤꯅꯣꯕ? ꯏꯃꯥꯅ ꯅꯨꯡꯉꯥꯏꯅ ꯍꯤꯞꯄꯒ ꯂꯩꯊꯣꯛꯄ ꯑꯗꯨꯒ꯫ ꯍꯥꯏ, ꯏꯃꯥꯒꯤ ꯋꯥ ꯍꯥꯟꯅ ꯇꯥꯈꯣ꯫ ꯅꯨꯄꯤꯒꯤ ꯋꯥ ꯇꯥꯔꯒ ꯅꯨꯄꯤꯒꯤ ꯃꯤꯆꯪ ꯍꯥꯟꯅ ꯆꯪꯉꯤꯗꯨꯕꯨ ꯅꯪꯁꯤꯕꯨ ꯑꯗꯥ ꯃꯣꯔꯥꯔꯣ? ꯍꯣ, ꯆꯥꯛꯁꯦ ꯊꯣꯡꯒꯦꯅ ꯆꯥꯛꯈꯨꯝꯁꯤꯗ ꯆꯪꯉꯨꯕ꯫ ꯑꯗꯨꯒꯅꯦ, ꯊꯣꯡꯕꯤꯅꯨ ꯌꯥꯅꯤ, ꯃꯥ ꯑꯗꯨꯝ ꯇꯧꯒꯦꯅꯅꯦ, ꯆꯥꯛꯈꯨꯝꯁꯤꯗꯒꯤ ꯏꯟꯊꯣꯛꯇꯦꯗ ꯈꯛꯑꯦ꯫ ꯈꯪꯉꯕ? ꯑꯩꯁꯦ ꯐꯠꯇꯕꯤꯗ ꯁꯨꯝ ꯇꯥꯍꯜꯂꯤꯁꯦ ꯀꯩꯒꯤꯅꯣꯕ ꯅꯣꯏꯅ? ꯑꯩꯁꯨ ꯃꯁꯥ ꯉꯝꯗꯦ ꯍꯥꯏꯕꯗꯨꯗ ꯆꯥꯛꯇꯣ ꯊꯣꯡꯕꯤꯒꯦꯅ ꯆꯪꯉꯨꯕꯅꯦ꯫ ꯑꯗꯨꯒ ꯃꯥꯅ "ꯊꯣꯡꯕꯤꯅꯨ ꯌꯥꯔꯅꯤ, ꯊꯣꯡꯕꯤꯅꯨ ꯌꯥꯔꯅꯤ"ꯅ ꯑꯩꯕꯨ ꯆꯥꯛꯈꯨꯝꯁꯤꯗꯒꯤ ꯇꯥꯟꯊꯣꯛꯀꯦ ꯇꯧꯔꯤꯕꯅꯤꯅꯦ꯫ ꯁꯤꯗꯤ ꯅꯪ ꯎꯔꯝꯃꯔꯣꯏꯅꯦ꯫ ꯎꯗ꯭ꯔꯕꯅꯤꯅ ꯅꯪ ꯅꯨꯄꯤꯅ ꯉꯥꯡꯉꯤꯕ ꯋꯥꯁꯤ ꯆꯨꯝꯃꯦꯅ ꯂꯧꯔꯤꯅꯦꯕ, ꯅꯠꯇ꯭ꯔꯥ? ꯏꯃꯥ, ꯅꯪꯁꯦ ꯅꯆꯤꯟ ꯑꯣꯟꯊꯣꯛꯅ ꯊꯤꯈ꯭ꯔꯦꯗꯀꯣ꯫ ꯍꯥꯏꯁꯨ ꯍꯥꯏꯗꯕ ꯋꯥꯗꯨꯕꯨ ꯍꯥꯏ ꯍꯥꯏꯗꯨꯅ ꯀꯦꯠ ꯅꯝꯕ ꯉꯝꯕ꯫ ꯅꯪꯒꯤꯁꯨ ꯃꯇꯝ ꯁꯣꯏꯗꯅ ꯂꯥꯛꯀꯅꯤ꯫ ꯍꯥꯏ, ꯇꯧꯁꯤꯟꯅꯒꯅꯨ꯫ ꯑꯩꯅ ꯅꯪꯉꯣꯟꯗ ꯆꯥꯛ ꯊꯣꯡꯕꯤꯒꯦꯅ ꯍꯥꯏꯕ ꯅꯠꯇ꯭ꯔꯣ? ꯅꯪꯅ "ꯌꯥꯔꯅꯤ ꯏꯃꯥ" ꯍꯥꯏꯗꯅ ꯅꯪꯅ ꯑꯗꯨꯝ ꯊꯣꯡꯕ ꯅꯠꯇ꯭ꯔꯣ? ꯑꯗꯨꯒ ꯅꯨꯄꯥ ꯑꯁꯤ ꯍꯜꯂꯛꯑꯒꯅ ꯑꯩꯕꯨ ꯂꯥꯟꯅ ꯂꯧꯅꯅꯕ ꯅꯪꯅ ꯄꯪꯇꯝꯗ ꯇꯝꯖꯟꯕ ꯅꯠꯇ꯭ꯔꯣ? ꯑꯍꯜ ꯑꯣꯏꯔꯒ ꯑꯗꯨꯛ ꯌꯥꯝꯅ ꯑꯣꯏꯗꯕ ꯉꯥꯡꯉꯕꯀꯣ꯫ ꯏꯃꯥ, ꯅꯪꯒꯤꯁꯨ ꯃꯇꯝ ꯂꯥꯛꯈꯤꯅꯤꯗꯅ꯫ ꯑꯁ, ꯈꯪꯗ꯭ꯔꯦꯗ, ꯀꯅꯥꯅꯣ ꯑꯩꯅ ꯊꯥꯖꯗꯣꯏꯁꯤꯕꯣ? ꯑꯩꯈꯣꯏꯒꯤ ꯆꯥꯛꯈꯨꯃꯥꯡꯁꯦ ꯆꯥꯛꯈꯨꯃꯥꯡ ꯅꯠꯇꯦ, ꯀꯥ ꯈꯨꯗꯤꯡꯃꯛ CCTV camera ꯂꯣꯏ ꯊꯦꯠꯂꯅꯤ꯫ ꯑꯩ ꯊꯥꯖꯗ꯭ꯔꯦꯕ ꯀꯅꯥꯝꯇ꯫ ꯏꯁ! ꯇꯥꯃꯣ, ꯑꯩ ꯀꯣꯛꯁꯦ ꯌꯥꯝ ꯉꯥꯎꯔꯦ, ꯀꯩꯅꯣꯝ ꯇꯧꯔꯦ꯫ ꯏꯁ, ꯇꯧꯁꯟꯅꯔꯤꯁꯦ ꯌꯦꯡꯉꯨ, ꯋꯥꯟꯊ ꯁꯥꯟꯅꯗꯅ ꯄꯛꯇꯕꯅ꯫ ꯏꯃꯥ ꯃꯍꯥꯄꯥꯄꯤ, ꯃꯀꯣꯛꯁꯦ ꯇꯦꯕꯜꯗ ꯌꯩꯁꯜꯂꯒ ꯃꯈꯥꯗ ꯇꯥꯔꯒ ꯂꯩꯔꯤꯁꯤꯕꯨ ꯇꯧꯁꯟꯅꯕꯅꯤ ꯍꯥꯏꯅꯦ꯫ ꯅꯪ ꯑꯁꯨꯛ ꯌꯥꯝꯅ ꯉꯝꯗ꯭ꯔꯕ ꯃꯤꯁꯤꯕꯨ ꯅꯪꯅ ꯅꯝꯗꯅ ꯊꯕꯛ ꯇꯧꯍꯟꯕꯀꯣ꯫ ꯊꯥꯗꯣꯏ, ꯉꯥꯏꯍꯥꯛꯇꯪ ꯂꯩꯔꯝꯃꯨꯀꯣ, ꯑꯩ ꯒꯥꯔꯤ ꯋꯥꯏꯔꯨꯒꯦ꯫ ꯊꯨꯅ ꯂꯥꯛꯀꯦ꯫ ꯑꯁꯦꯡꯕꯒꯤ ꯋꯥꯟꯊꯔ ꯃꯥꯜꯂꯦ꯫ ꯑꯩꯗꯤ ꯐꯥꯒꯤꯒꯤ ꯑꯣꯏꯔꯕꯣꯏ ꯅꯤꯡꯉꯨꯔꯦ꯫ ꯃꯁꯤꯒꯤ ꯃꯧꯁꯦ ꯁꯨꯡꯊꯥ ꯍꯦꯛ ꯊꯥꯖꯗꯦ ꯑꯩ꯫ ꯆꯍꯤ 7ꯀꯤ ꯃꯇꯨꯡꯅꯤ꯫ ꯃꯅꯦꯝꯄꯣꯛ ꯊꯝꯕꯥꯜꯂꯩꯁꯨ ꯃꯁꯥꯗꯨ ꯌꯥꯝꯅ ꯁꯣꯟꯖꯤꯜꯂꯛꯂꯝꯃꯤ꯫ ꯀꯔꯤꯅꯣꯃꯤ ꯏꯃꯥ, ꯄꯪꯀꯧꯗ ꯀꯧꯔꯤꯁꯤꯕꯣ? ꯂꯩꯐꯝ ꯆꯥꯐꯝꯒ ꯈꯪꯗꯦ ꯑꯋꯣꯏꯕ ꯑꯩꯗꯤ꯫ ꯊꯥꯗꯣꯏ, ꯏꯁꯥꯁꯦ ꯅꯨꯡꯉꯥꯏꯇꯦꯅꯦꯍꯦ꯫ ꯏꯁꯥꯁꯦ ꯁꯥꯒꯠꯄꯁꯨ ꯉꯝꯗꯦ꯫ ꯋꯥꯇꯔ ꯕꯦꯒꯇꯣ ꯏꯁꯤꯡ ꯈꯔ ꯍꯥꯄꯛꯀꯦꯔꯥ ꯍꯥꯏꯒꯦ ꯇꯧꯕꯅꯤꯅꯦ ꯅꯪꯕꯣ꯫ ꯑꯁ, ꯉꯝꯃꯔꯣꯏ꯫ ꯍꯥꯞꯄꯁꯨꯅꯦ, ꯍꯣꯔꯦꯟ ꯀꯣꯟꯅ ꯍꯥꯄꯛꯀꯦ꯫ ꯑꯩ ꯆꯥꯛ ꯆꯥꯔꯤꯁꯦ ꯎꯗ꯭ꯔꯕꯣ ꯏꯃꯥ? ꯀꯩꯅꯣ ꯈꯪꯗꯦꯕ, ꯆꯥꯛꯀ ꯆꯥꯐꯝ ꯈꯪꯕꯖꯥꯠ ꯅꯠꯇꯦ꯫ ꯍꯣꯏ, ꯏꯁꯥꯁꯦ ꯅꯨꯡꯉꯥꯏꯇꯦꯅꯦ ꯅꯪꯕꯣ꯫ ꯉꯝꯗꯗꯨꯅ ꯇꯧꯔꯤꯕꯅꯤꯅꯦ ꯑꯩꯒꯤꯁꯦ꯫ ꯌꯥꯔꯦ, ꯍꯣꯔꯦꯟ ꯀꯣꯟꯅ ꯍꯥꯄꯛꯀꯦ꯫ ꯑꯩꯁꯨ ꯃꯇꯝ ꯑꯃꯗ ꯏꯁꯥ ꯅꯨꯡꯉꯥꯏꯇ꯭ꯔꯀꯥꯟꯗ ꯏꯃꯥꯅ ꯑꯩꯉꯣꯟꯗ ꯊꯕꯛ ꯃꯌꯥꯝ ꯇꯧꯍꯜꯂꯤꯗꯨꯅꯤ꯫ ꯑꯗꯨꯅꯅꯦ, ꯏꯃꯥꯁꯨ ꯈꯔ ꯈꯔ ꯈꯥꯡꯉꯨ꯫ ꯑꯩꯁꯨ ꯊꯕꯛ ꯇꯧꯔꯤ꯫ ꯍꯣꯔꯦꯟ ꯂꯣꯏꯔ ꯍꯥꯄꯛꯀꯦ꯫ ꯐꯔꯦ, ꯐꯔꯦ꯫ ꯅꯪꯅ ꯊꯣꯛꯄ ꯇꯧꯔꯣ꯫ ꯏꯃꯥꯅꯦ, ꯀꯔꯤꯃꯠꯇ ꯍꯥꯏꯔꯔꯣꯏ꯫ ꯑꯃꯨꯛ ꯅꯨꯡꯉꯥꯏꯔꯛꯇ꯭ꯔꯦ꯫ ꯋꯥꯇꯔ ꯕꯦꯒꯁꯦ ꯍꯥꯟꯅ ꯍꯥꯞꯄꯤꯔꯨꯔꯒꯦ꯫ ꯁꯛꯇꯥꯗꯤ ꯅꯨꯡꯁꯤꯗꯦꯍꯦ꯫ ꯃꯇꯝ ꯑꯃꯗ ꯃꯥꯅ ꯑꯩꯉꯣꯟꯗ ꯇꯧꯈꯤꯕ ꯃꯌꯥꯝꯗꯣ ꯈꯜꯂꯨꯔꯒꯗꯤꯅꯦ, ꯁꯦꯕꯥꯒ ꯇꯧꯔꯣꯏꯗꯕꯅꯤꯍꯦ ꯅꯪ꯫ ꯃꯇꯝ ꯑꯃꯗ ꯑꯩꯅ ꯃꯥꯕꯨ ꯃꯤꯅꯨꯡꯁꯤ ꯂꯩꯇꯅ ꯂꯣꯏꯅꯈꯤꯕꯗꯨꯅ ꯉꯁꯤꯗꯤ ꯄꯥꯡꯒꯜ ꯃꯌꯦꯡ ꯇꯥꯔꯛꯂꯕ, ꯃꯈꯣꯏꯒꯤ ꯄꯥꯡꯒꯜ ꯌꯥꯎꯗ꯭ꯔꯕꯗꯤ ꯍꯤꯡꯕꯗ ꯋꯥꯔꯕ ꯃꯇꯝꯁꯤꯗ ꯃꯤꯅꯨꯡꯁꯤꯗꯣ ꯌꯥꯝꯅ ꯄꯥꯝꯂꯛꯏ꯫ ꯑꯩꯅ ꯁꯣꯏꯕꯅꯦ, ꯑꯩꯅ ꯁꯣꯏꯕ꯫ ꯑꯩꯅ ꯃꯥꯕꯨ ꯅꯨꯡꯁꯤꯅ ꯂꯣꯏꯅꯔꯝꯂꯕꯗꯤ ꯃꯥꯅꯁꯨ ꯑꯩꯕꯨ ꯅꯨꯡꯁꯤꯅ ꯂꯣꯏꯅꯕꯤꯔꯝꯒꯗꯕꯅꯤꯀꯣ꯫ ꯑꯁ꯭ꯋꯥꯏꯕꯨꯛ ꯆꯠꯄꯗ ꯏꯁꯥꯁꯦ ꯁꯥꯗꯧ ꯊꯣꯡꯉꯤ, ꯁꯥꯡꯅ ꯆꯠꯄꯁꯨ ꯉꯝꯗ꯭ꯔꯦ꯫ ꯃꯇꯝ ꯑꯃꯗ ꯑꯩꯅ ꯀꯜꯂꯤꯉꯩꯒꯤ ꯃꯇꯝꯗꯣ ꯑꯗꯨꯝ ꯀꯜꯂꯒ ꯂꯩꯗꯣꯏꯕꯣꯏ ꯈꯜꯂꯨꯔꯦ ꯋꯥꯈꯜꯁꯦ꯫ ꯁꯨꯃꯥꯏꯅ ꯁꯣꯜꯂꯛꯀꯅꯤ ꯍꯥꯏꯕꯁꯦ ꯑꯩ ꯅꯣꯡꯃꯇ ꯈꯜꯂꯨꯗꯦ꯫ ꯑꯗꯨꯕꯨ ꯉꯁꯤꯗꯤ ꯑꯩ ꯃꯥꯏꯊꯤꯔꯦ, ꯑꯩ ꯃꯥꯏꯊꯤꯔꯦ꯫ ꯍꯛꯆꯥꯡꯁꯦ ꯌꯥꯝꯅ ꯉꯝꯗꯦ꯫ ꯆꯥꯕ ꯇꯨꯝꯗ꯭ꯔꯕ꯭ꯔꯥ ꯈꯪꯗꯦꯗ, ꯏꯪꯕꯁꯤꯗ ꯄꯨꯛꯀꯥꯁꯦ ꯏꯈꯣꯡ ꯈꯣꯡꯉꯤ꯫ ꯃꯈꯣꯏꯒꯤ ORS ꯍꯥꯏꯕꯔꯥ, ꯑꯗꯨ ꯑꯃꯇꯪ ꯊꯛꯑꯕꯗꯤ ꯈꯔ ꯀꯟꯈꯠꯀꯗꯕ ꯃꯥꯜꯂꯤꯗ꯫ ꯑꯗꯨꯕꯨ ꯀꯅꯥꯗꯅꯣ ꯑꯩꯅ ꯍꯥꯏꯔꯨꯗꯣꯏꯁꯦ? ꯑꯩꯕꯨ ꯅꯨꯡꯁꯤꯕꯁꯦ ꯄꯥꯛꯅ ꯂꯩꯇ꯭ꯔꯦ ꯏꯃꯨꯡꯁꯤꯗ꯫ ꯑꯩꯅꯅꯦ ꯃꯤꯅꯨꯡꯁꯤ ꯇꯝꯕꯤꯔꯨꯗꯕꯒꯤ ꯃꯤꯅꯨꯡꯁꯤ ꯋꯥꯠꯂꯤꯕꯅꯤ꯫ ꯑꯩꯅ ꯁꯣꯏꯕꯅꯤ, ꯑꯩꯅ ꯁꯣꯏꯕ꯫ ꯑꯁ, ꯇꯧꯔꯝꯃꯦꯅꯦ ꯂꯦꯇ꯭ꯔꯤꯟꯁꯦ ꯑꯃꯨꯛ ꯄꯨꯡꯆꯥꯏ꯫ ꯀꯃꯥꯏꯅ ꯐꯥꯏꯕꯅꯣ ꯈꯪꯗꯦ ꯃꯊꯤꯁꯦ꯫ ꯑꯁ, ꯑꯩꯕꯨ ꯂꯦꯇ꯭ꯔꯤꯟ ꯑꯃꯨꯛ ꯁꯦꯡꯈꯤꯗ꯭ꯔꯣ ꯇꯧꯔꯤꯁꯤꯕꯣ? ꯐꯤ ꯌꯥꯝ ꯑꯃ ꯁꯨꯕ ꯂꯣꯏꯗ ꯉꯥꯏꯔꯤꯑꯕ꯫ ꯄꯦꯜꯂꯦꯗꯀꯣ ꯑꯩꯗꯤ꯫ ꯏꯅꯦꯝꯄꯣꯛ ꯊꯤꯖꯤꯠꯄꯤ ꯍꯥꯏꯁꯤꯅꯦ꯫ ꯃꯅꯝꯁꯤꯗꯤ ꯀꯥꯏꯗꯒꯤ ꯊꯤꯅꯝꯅꯣ ꯇꯧꯔꯤꯁꯤꯕꯣ? ꯑꯁ! ꯏꯃꯥ, ꯅꯪ ꯊꯤꯒ ꯑꯝꯇ ꯆꯥꯝꯃꯛꯇ꯭ꯔꯕꯣ? ꯂꯣꯏꯔꯦꯍꯦ ꯃꯅꯝꯁꯦ꯫ ꯄꯦꯜꯂꯕꯅꯦ꯫ ꯑꯩꯅꯦ ꯁ꯭ꯋꯥꯏꯗꯒ ꯂꯩ ꯉꯝꯃꯔꯣꯏ꯫ ꯑꯁ, ꯍꯟꯗꯣꯔꯛꯇꯣꯔꯦ ꯑꯩ꯫ ꯏꯁ, ꯀꯝꯗꯧꯅꯤ ꯁꯤꯗꯤ? ꯑꯩꯗꯤ ꯂꯦꯇ꯭ꯔꯤꯟꯗ ꯍꯥꯝꯗꯗꯅ ꯐꯅꯦꯛꯇ ꯂꯣꯏꯅꯃꯛ ꯍꯥꯝꯖꯤꯜꯂ ꯃꯥꯅꯤꯅꯦ꯫ ꯏꯁ, ꯀꯅꯥꯅ ꯁꯨꯗꯣꯔꯤꯕ ꯁꯤꯗꯤ? ꯊꯥꯗꯣꯏ, ꯊꯥꯗꯣꯏ, ꯅꯪꯕꯨ ꯇꯥꯕ꯭ꯔꯣ? ꯑꯃꯨꯛꯇ ꯂꯥꯎꯅꯦꯍꯦ꯫ ꯏꯃꯥꯁꯦ ꯐꯤꯕꯝ ꯑꯃꯗ ꯂꯩꯔꯦꯅꯦ ꯅꯪꯕꯣ꯫ ꯃꯤ ꯆꯪꯉꯛꯄ ꯇꯥꯔꯦ꯫ ꯑꯃꯨꯛꯇ ꯂꯥꯎꯅꯦ ꯅꯪꯕꯣ꯫ ꯀꯩꯗꯧꯔꯒꯦ ꯏꯃꯥ? ꯌꯨꯝ ꯃꯩ ꯆꯥꯛꯑꯕꯣ? ꯑꯁ, ꯃꯅꯝꯁꯤꯗꯤ! ꯍꯥꯏ, ꯏꯃꯥꯁꯦ ꯈꯣꯡ ꯍꯥꯝꯖꯤꯜꯂ ꯃꯥꯜꯂꯦ꯫ ꯂꯥꯎꯅꯦ ꯅꯪꯕꯣ, ꯏꯊꯟꯗꯅꯗꯤ ꯉꯝꯃꯔꯣꯏ꯫ ꯑꯃꯨꯛꯇ ꯍꯣꯠꯅꯁꯤꯅꯦ ꯅꯪꯕꯣ꯫ ꯏꯃꯥ, ꯍꯧꯒꯠ ꯀꯥꯡꯈꯠꯄ ꯉꯝꯗꯕꯁꯨ ꯅꯠꯇꯦ꯫ ꯏꯃꯥ, ꯑꯗꯨꯝ ꯉꯝꯅꯤꯗ꯫ ꯕꯥꯠꯔꯨꯝ ꯆꯪꯉꯒꯅꯦ, ꯑꯗꯨꯝ ꯆꯥꯝꯊꯣꯛꯑꯣ, ꯌꯥꯅꯤ꯫ ꯃꯇꯝ ꯑꯃꯗ ꯑꯩꯅ ꯑꯗꯨꯛ ꯊꯤꯅ ꯉꯝꯗꯕꯗꯣ, ꯆꯥꯛꯈꯨꯝꯃꯥꯡꯗ ꯋꯥꯟꯊꯕꯗꯣ ꯅꯤꯡꯁꯤꯡꯉꯝꯒꯅꯤ ꯏꯃꯥ꯫ ꯃꯇꯝꯗꯨꯗ ꯏꯃꯥꯅ ꯆꯪꯁꯤꯜꯂꯒ ꯃꯇꯦꯡ ꯄꯥꯡꯕꯤꯔꯝꯃꯕꯗꯤꯅꯦ, ꯑꯩꯒꯤ ꯊꯃꯣꯏꯁꯦ ꯌꯥꯝ ꯄꯦꯜꯂꯝꯒꯗꯕꯅꯤ꯫ ꯑꯗꯨꯕꯨ ꯉꯝꯅ ꯉꯝꯅꯕ ꯍꯣꯠꯅꯁꯦ ꯍꯥꯏꯕ ꯅꯠꯇ꯭ꯔꯣ? ꯏꯃꯥꯁꯨ ꯑꯗꯨꯝ ꯍꯣꯠꯅꯧ꯫ ꯍꯌꯦꯡ ꯏꯃꯥꯅ ꯍꯧꯒꯠ ꯀꯥꯡꯈꯠꯄ ꯉꯝꯃꯛꯇ꯭ꯔꯕ ꯃꯇꯝꯗꯨꯗ ꯅꯃꯧꯅꯅꯦ ꯁꯦꯕꯥ ꯇꯧꯖꯒꯦ꯫ ꯍꯧꯖꯤꯛꯇꯤ ꯑꯗꯨꯝ ꯉꯝꯅꯤ ꯈꯪꯉꯤ꯫ ꯑꯗꯨꯝ ꯍꯣꯠꯅꯔꯣ ꯏꯃꯥ, ꯑꯩꯗꯤ ꯌꯥꯎꯔꯣꯏꯀꯣ, ꯑꯩ ꯌꯥꯎꯔꯣꯏ꯫ ꯑꯩ ꯁꯨꯃꯥꯏꯅ ꯁꯣꯜꯂꯛꯀꯅꯤꯗꯤ ꯀꯅꯥꯅ ꯈꯪꯄꯣꯠꯅꯣ? ꯁꯨꯃꯥꯏꯅ ꯁꯣꯜꯂꯛꯀꯅꯤ ꯈꯪꯉꯝꯃꯗꯤ ꯏꯃꯧ ꯅꯨꯄꯤꯁꯦ ꯂꯨꯅ ꯇꯧꯔꯝꯒꯗꯕꯅꯤ꯫ ꯃꯇꯝ ꯑꯃꯗ ꯑꯩꯅꯅꯦ ꯑꯣꯏꯗꯕ ꯉꯥꯡ ꯉꯥꯡꯗꯅ ꯃꯉꯣꯟꯗ ꯇꯧꯈꯤꯕ ꯃꯌꯥꯝꯗꯣ ꯑꯩ ꯉꯁꯤꯗꯤ ꯅꯤꯡꯉꯝꯃꯛꯇ꯭ꯔꯦꯗꯀꯣ꯫ ꯑꯃꯨꯛ ꯍꯟꯗꯣꯛꯄ ꯌꯥꯔꯗꯤ ꯅꯨꯡꯉꯥꯏꯈ꯭ꯔꯅꯤꯗ ꯄꯨꯟꯁꯤꯁꯦ꯫ ꯑꯩꯕꯨ ꯀꯌꯥꯝ ꯀꯨꯏꯅꯅꯣ ꯁꯨꯃꯥꯏꯅ ꯊꯤꯗ ꯑꯣꯜꯂꯒ ꯂꯩꯗꯣꯏꯁꯤꯕꯣ? ꯑꯩꯅ ꯇꯧꯔꯨꯕꯒꯤ ꯃꯍꯩꯅꯤꯀꯣ ꯑꯩꯅ ꯐꯪꯉꯤꯕꯁꯦ꯫ ꯅꯃꯧ ꯅꯃꯧꯁꯤꯡꯗꯣ ꯂꯨꯅ ꯂꯨꯅ ꯇꯧꯀꯣ ꯅꯣꯏ꯫ ꯍꯌꯦꯡꯅꯦ ꯁꯣꯜꯂꯛꯑꯕ ꯅꯥꯔꯛꯑꯕ ꯃꯇꯝꯗꯅꯦ ꯅꯃꯧ ꯅꯠꯇꯅ ꯀꯅꯥꯝꯁꯨ ꯁꯦꯕꯥ ꯇꯧꯕꯤꯔꯣꯏ꯫ ꯑꯩꯉꯣꯟꯗ ꯌꯦꯡꯉꯒ ꯅꯣꯏ ꯃꯌꯥꯝ ꯒ꯭ꯌꯥꯟ ꯇꯥꯖꯧ꯫ ꯏꯁꯥꯒꯤ ꯊꯤꯅꯝ ꯑꯣꯏꯔꯁꯨꯅꯦ, ꯉꯥꯎꯔꯦꯍꯦ ꯃꯅꯝꯁꯤꯅ ꯑꯩ꯫ ꯉꯝꯗ ꯉꯝꯗ ꯐꯤꯔꯣꯟꯁꯤꯡꯁꯦ ꯆꯥꯝꯊꯣꯛꯎꯈꯤꯒꯦ꯫ ꯁꯗꯧ ꯊꯣꯡꯉꯤ꯫ ꯏꯃꯧꯒꯤ ꯁꯦꯕꯥ ꯇꯧꯕ ꯌꯥꯗꯦ ꯍꯥꯏꯕ ꯂꯩꯇꯦ꯫ ꯑꯃꯅ ꯑꯃꯒꯤ ꯃꯇꯦꯡ ꯄꯥꯡꯅꯒꯗꯧꯕꯅꯤ꯫ ꯏꯃꯧꯒꯤ ꯃꯇꯦꯡ ꯄꯥꯡꯉꯨꯔꯕꯗꯤ ꯏꯃꯧꯅꯁꯨ ꯍꯌꯦꯡ ꯑꯩꯅ ꯑꯍꯜ ꯑꯣꯏꯔꯛꯂꯕ ꯃꯇꯝꯗ ꯏꯃꯧꯗꯨꯅ ꯌꯥꯝꯅ ꯅꯨꯡꯁꯤꯅ ꯁꯦꯕꯥ ꯇꯧꯕꯤꯒꯅꯤ꯫